आजादी का अमृत महोत्सव। ꯆꯤꯡꯅ ꯀꯣꯏꯅ ꯄꯟ ꯁꯥꯕ, ꯆꯤꯡꯃꯤꯅ ꯀꯣꯏꯅ ꯄꯟ ꯉꯥꯛꯄ, ꯅꯨꯡꯁꯤꯔꯕ ꯏꯃꯥ ꯃꯅꯤꯄꯨꯔꯒꯤ ꯃꯄꯥꯔꯤ ꯃꯃꯣꯝꯂꯣꯏꯁꯤꯡꯒꯤ ꯊꯧꯅꯥ ꯂꯤꯡꯖꯦꯜꯒꯤ ꯋꯥꯔꯤꯗꯤ ꯁꯩꯊꯥꯕꯇꯅ ꯋꯥꯠꯂꯒꯅꯤ꯫ ꯂꯝꯗꯝꯁꯤꯒꯤ ꯆꯤꯡꯃꯤ ꯇꯝꯃꯤ ꯑꯅꯤꯅ ꯏꯃꯥ ꯃꯅꯤꯄꯨꯔꯒꯤ ꯅꯤꯡꯇꯝꯕꯕꯨ ꯁꯤꯡꯅꯔꯛꯄ ꯀꯌꯥꯗ ꯄꯨꯟꯅ ꯑꯃꯠꯇ ꯑꯣꯏꯅ ꯂꯦꯞꯇꯨꯅ ꯊꯋꯥꯏ ꯄꯥꯝꯃꯨꯕ ꯂꯩꯇꯅ ꯂꯥꯟꯊꯦꯡꯅꯈꯤꯕꯒꯤ ꯋꯥꯔꯤ ꯀꯌꯥ ꯂꯩꯈ꯭ꯔꯦ꯫ ꯏꯃꯥ ꯂꯩꯕꯥꯛꯀꯤꯗꯃꯛ ꯍꯟꯕ ꯂꯩꯇꯅ ꯂꯦꯞꯈꯤꯕ ꯐꯨꯔꯨꯞꯁꯤꯡꯒꯤ ꯃꯅꯨꯡꯗ ꯌꯦꯜꯍꯧꯃꯤ ꯀꯣꯝ ꯐꯨꯔꯨꯞꯁꯨ ꯑꯃꯅꯤ꯫ ꯉꯁꯤꯒꯤ ꯑꯥꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯆꯕ ꯊꯧꯔꯝ ꯃꯣꯏꯔꯥꯡ ꯃꯌꯥ ꯅꯛꯅ ꯂꯩꯕ ꯀꯣꯝ ꯐꯨꯔꯨꯞꯀꯤ ꯈꯣꯏꯔꯦꯟꯇꯥꯛ ꯚꯤꯂꯦꯖꯀꯤ ꯈꯨꯟꯖꯥꯁꯤꯡꯅ ꯑꯅꯤꯁꯨꯕ ꯃꯥꯂꯦꯝꯒꯤ ꯂꯥꯟꯖꯥꯎꯗ INAꯅ ꯆꯠꯊꯈꯤꯕ ꯏꯝꯐꯥꯜ ꯀꯦꯝꯄꯦꯟꯗ ꯁꯔꯨꯛ ꯌꯥꯈꯤꯕꯒꯤ ꯋꯥꯔꯤ ꯄꯨꯗꯨꯅ ꯂꯥꯛꯆꯔꯤ꯫ ꯀꯂꯥ ꯁꯪꯁꯀ꯭ꯔꯤꯇꯤꯗ ꯏꯅꯥꯛ ꯈꯨꯜꯂꯕ ꯀꯣꯝ ꯐꯨꯔꯨꯞ ꯂꯝꯗꯝꯁꯤꯗ ꯈꯨꯟꯗꯥꯔꯛꯄ ꯑꯉꯟꯕ ꯃꯇꯝꯒꯤ ꯌꯦꯜꯍꯧꯃꯤꯅꯤ꯫ ꯉꯁꯤꯁꯨ ꯀꯣꯝ ꯐꯨꯔꯨꯞꯀꯤ ꯀꯂꯥ ꯁꯪꯁꯀ꯭ꯔꯤꯇꯤꯅ ꯔꯥꯖ꯭ꯌ ꯑꯁꯤꯒꯤ ꯃꯥꯏ ꯃꯤꯡꯁꯦꯜ ꯑꯣꯏꯗꯨꯅ ꯑꯆꯧꯕ ꯃꯐꯝ ꯑꯃ ꯀꯜꯂꯤ꯫ ꯑꯉꯟꯕ ꯃꯇꯝꯒꯤ ꯋꯥꯔꯤꯗ ꯀꯣꯝ ꯖꯥꯇꯤ ꯑꯁꯤ ꯈꯨꯔꯄꯨꯏ ꯍꯥꯏꯕ ꯁꯨꯔꯨꯡ ꯑꯗꯨꯗꯒꯤ ꯊꯣꯔꯛꯈꯤꯕꯅꯤ ꯍꯥꯏꯕꯒꯤ ꯋꯥꯔꯤ ꯂꯩ꯫ ꯃꯁꯤꯒꯤ ꯃꯇꯥꯡꯗ ꯏꯝꯐꯥꯜꯗꯒꯤ ꯀꯤꯂꯣꯃꯤꯇꯔ 45 ꯔꯣꯝ ꯏꯝꯐꯥꯜ ꯇꯤꯗꯤꯝ ꯂꯝꯕꯤꯗ ꯆꯠꯂꯒ ꯊꯥꯡꯖꯤꯡ ꯆꯤꯡꯒꯤ ꯅꯥꯄꯣꯝꯗ ꯈꯨꯟꯗꯥꯔꯤꯕ ꯀꯣꯝ ꯐꯨꯔꯨꯞꯀꯤ ꯈꯣꯏꯔꯦꯟꯇꯥꯛ ꯈꯨꯃꯟꯒꯤ ꯑꯍꯜ ꯏꯕꯨꯡꯉꯣ ꯀꯥꯔꯣꯡ ꯇꯨꯈꯨꯞꯆꯨꯝꯅ ꯑꯁꯨꯝꯅ ꯍꯥꯏ꯫ ꯈꯨꯔꯄꯨꯏ ꯍꯥꯏꯕ ꯉꯁꯥꯏ ꯅꯈꯣꯏꯅ ꯀꯦꯞ ꯍꯥꯏ, ꯑꯩꯈꯣꯏꯗꯤ ꯈꯨꯔꯄꯨꯏ ꯍꯥꯏꯌꯦꯕ꯫ ꯑꯗꯨꯗ ꯊꯣꯛꯂꯛꯄ, ꯀꯗꯥꯏꯗ ꯍꯥꯟꯅ ꯊꯣꯛꯂꯛꯄꯅꯣ ꯍꯥꯏꯗ ꯂꯩꯀꯣꯜ ꯀꯩꯅꯣ ꯇꯧꯕꯁꯤꯗ ꯀꯩ ꯑꯃꯈꯛꯅ ꯁꯨꯝ ꯃꯤ ꯑꯍꯨꯝꯁꯦ ꯊꯣꯛꯂꯛꯄꯗ ꯃꯤ ꯑꯍꯨꯝꯗ ꯂꯣꯏꯅ ꯁꯤꯕ꯫ ꯑꯗꯨꯒ ꯈꯥꯕ ꯉꯥꯟꯕꯒꯤ ꯃꯆꯥ ꯁꯤ ꯅꯤꯄꯥꯁꯦ ꯇꯨꯝꯒꯟꯈ꯭ꯔꯕ ꯑꯩꯒꯨꯝꯅ꯫ ꯄꯨꯕꯝ ꯍꯥꯏꯕ ꯃꯃꯤꯡꯁꯦ ꯄꯨꯕꯝꯅꯤꯀꯣ꯫ ꯄꯨꯕꯝ ꯑꯁꯦ ꯇꯨꯝꯒꯟꯈ꯭ꯔꯕ꯫ ꯑꯁ ꯃꯥꯗꯣ ꯊꯥꯔꯣ, ꯁꯤꯔꯒ ꯁꯤꯔꯁꯨꯅ ꯍꯥꯏꯗ ꯃꯥꯒꯤ ꯊꯥꯡ, ꯑꯩꯈꯣꯏꯒꯤ ꯊꯥꯡ ꯑꯃꯈꯛ ꯂꯩꯌꯦ, ꯏꯄꯥ ꯏꯄꯨꯒꯤ ꯊꯥꯡ꯫ ꯑꯗꯨ ꯐꯖꯅ ꯐꯦꯡꯉꯒ, "ꯅꯪ ꯆꯠꯂꯣꯀꯣ, ꯅꯪ ꯆꯠꯂꯣ, ꯅꯪ ꯆꯠꯇꯕ ꯌꯥꯗꯦ" ꯍꯥꯏꯗ ꯈꯨꯟ ꯃꯌꯥꯝꯁꯤꯡꯗꯨꯅ ꯍꯥꯏꯔꯕ꯫ ꯑꯗꯨ, "ꯍꯣꯏ, ꯐꯔꯦ, ꯑꯩ ꯁꯤꯔ ꯐꯔꯦ, ꯆꯪꯉ ꯐꯔꯦ" ꯍꯥꯏꯗ ꯃꯥꯒꯤ ꯐꯤ ꯈꯦꯄꯨꯟ ꯍꯥꯏꯕ ꯑꯃ ꯂꯩꯌꯦ, ꯈꯨꯔꯒꯤ ꯐꯤ꯫ ꯑꯗꯨ ꯁꯤꯗ ꯌꯦꯠꯂꯦ꯫ ꯃꯥꯒꯤ ꯊꯥꯡ ꯑꯗꯨ ꯐꯖꯅ ꯐꯦꯡꯉꯒ ꯁꯨꯝ ꯅꯥꯄꯤ ꯃꯊꯛꯇ ꯊꯝꯃꯒ ꯁꯨꯝ ꯀꯥꯝꯂꯛꯄ ꯐꯠ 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 ꯇꯠꯄ꯫ "ꯐꯔꯦ, ꯅꯪ ꯆꯠꯂꯣ" ꯍꯥꯏꯗꯅ ꯆꯠꯈ꯭ꯔꯦꯕ꯫ ꯆꯠꯈ꯭ꯔꯕꯗꯨꯗ ꯑꯥꯗ ꯊꯣꯛꯄꯁꯤꯗ ꯀꯩꯁꯤꯅ "ꯎꯝ" ꯍꯥꯏꯗ, ꯃꯥꯅꯁꯨ "ꯎꯝ" ꯍꯥꯏꯕ꯫ "ꯍꯣꯏ, ꯅꯪꯒꯤ ꯑꯩꯁꯦ ꯁꯥꯒꯩ ꯃꯇꯥꯅꯦ꯫ ꯑꯗꯨꯅ ꯅꯪꯅꯁꯨ ꯑꯩ ꯆꯥꯕ ꯌꯥꯔꯣꯏ, ꯑꯩꯅꯁꯨ ꯅꯪ ꯍꯥꯠꯄ ꯌꯥꯔꯣꯏ"꯫ ꯑꯁꯤꯅꯦ ꯃꯈꯣꯏꯅꯤ ꯀꯩꯅꯣ ꯇꯧꯁꯦ꯫ ꯑꯗꯨꯗꯒꯤ ꯍꯥꯏꯔꯛꯄꯗꯨꯗ ꯀꯔꯝꯍꯥꯏꯅ ꯇꯧꯕꯅꯣ ꯍꯥꯏꯔꯒ, ꯑꯗꯨꯗꯤ ꯁꯥꯒꯩ ꯑꯣꯏꯅ ꯍꯥꯏꯔꯁꯦ ꯍꯥꯏꯕ꯫ "ꯍꯣꯏ, ꯐꯔꯦ, ꯁꯥꯒꯩ ꯑꯣꯏꯔꯁꯦ꯫ ꯅꯪꯅ ꯑꯩꯒꯤ ꯁꯥ ꯆꯥꯔꯒ ꯅꯪ ꯂꯣꯏꯅ ꯁꯤꯕ꯫ ꯑꯗꯨꯅ ꯑꯩꯅ ꯅꯪ ꯍꯥꯠꯂꯒ ꯑꯩꯒꯤ ꯁꯪꯒꯣꯜꯗꯒꯤ, ꯀꯩꯗꯒꯤ, ꯍꯨꯏ ꯍꯧꯗꯣꯡꯁꯤꯡꯗ ꯂꯣꯏꯅ ꯇꯨꯝꯅ ꯁꯤꯕ꯫ ꯑꯗꯨꯅ ꯑꯩꯁꯦ, ꯅꯪꯅ ꯑꯩꯈꯣꯏꯁꯦ ꯆꯥꯔꯕꯗꯤ ꯅꯪꯁꯦ ꯅꯌꯥ ꯇꯦꯛꯄ, ꯑꯗꯨꯒ ꯃꯤꯅꯁꯨ ꯍꯥꯠꯄ" ꯍꯥꯏꯗꯅ ꯍꯥꯏꯅꯕ꯫ "ꯐꯔꯦ, ꯑꯗꯨꯗꯤ ꯀꯅꯥ ꯁꯥꯈꯤ ꯑꯣꯏꯍꯟꯁꯦ?" ꯍꯥꯏꯕꯗ, "ꯏꯄꯨ ꯁꯣꯔꯥꯔꯦꯟ ꯀꯧꯁꯦ, ꯃꯊꯛꯀꯤ ꯁꯣꯔꯥꯔꯦꯟꯁꯦ꯫ ꯑꯣ ꯏꯄꯨ, ꯀꯨꯝꯂꯛꯑꯣ, ꯑꯩꯈꯣꯏꯁꯦ ꯁꯥꯈꯤ ꯑꯣꯏꯅꯕ ꯃꯤ ꯊꯤꯕꯅꯦ, ꯁꯥꯒꯩꯁꯦ, ꯁꯥꯒꯩ ꯑꯣꯏꯕꯒꯤ" ꯍꯥꯏꯗꯅ ꯀꯨꯝꯂꯛꯑꯦ꯫ ꯀꯔꯝꯍꯥꯏꯅ ꯇꯧꯕ? ꯑꯩꯁꯦ ꯇꯥꯏꯕꯪ ꯃꯤꯁꯦ ꯀꯩꯅ ꯆꯥꯔꯕꯗꯤ ꯃꯥ ꯇꯨꯝꯅ ꯍꯥꯠꯄ꯫ ꯑꯗꯨꯅ ꯇꯥꯏꯕꯪ ꯃꯤꯅ ꯅꯪꯁꯦ ꯍꯥꯠꯂꯕꯗꯤ ꯇꯥꯏꯕꯪ ꯃꯤꯒꯤ ꯁꯟꯒꯣꯟꯗꯒꯤ, ꯑꯣꯛꯀꯣꯟꯗꯒꯤ ꯂꯣꯏꯅ, ꯌꯦꯟꯗꯒꯤ ꯂꯣꯏꯅ ꯃꯥꯅ ꯆꯥꯕ꯫ ꯑꯁꯤ ꯍꯥꯏꯅꯗꯅ ꯌꯥꯅꯔꯦ꯫ ꯑꯗꯨ ꯌꯥꯅꯕ꯭ꯔꯥ ꯌꯥꯅꯔꯦ, ꯅꯪꯗꯤ ꯌꯥꯕ꯭ꯔꯥ, ꯅꯪꯗꯤ ꯑꯩ ꯌꯥꯔꯦ ꯍꯥꯏꯅ ꯇꯧꯔꯦ꯫ ꯐꯔꯦ, ꯃꯌꯥꯝꯗꯣ ꯊꯣꯛꯂꯛꯈ꯭ꯔꯦ꯫ ꯂꯩꯈꯨꯟꯗꯒꯤꯗꯣ, ꯀꯣꯝꯗꯒꯤꯗꯣ ꯂꯣꯏꯅ ꯊꯣꯛꯂꯛꯈ꯭ꯔꯦ꯫ ꯑꯁꯤꯗꯤ ꯀꯅꯥꯅꯣ? ꯏꯆꯦꯅꯦ꯫ ꯑꯁꯤꯗꯤ ꯀꯅꯥꯅꯣ? ꯏꯕꯥꯏꯅꯦ, ꯏꯆꯦꯅꯦ, ꯑꯗꯨꯅꯦ, ꯑꯩꯇꯥꯅꯦ, ꯏꯃꯥꯅꯦ ꯍꯥꯏꯔꯦ꯫ ꯑꯁ, ꯑꯩꯈꯣꯏꯁꯦ ꯃꯤ ꯌꯥꯝꯈ꯭ꯔꯦꯗ ꯍꯥꯏꯗꯅ ꯀꯩꯁꯤꯅ ꯍꯥꯏꯔꯛꯑꯦ꯫ ꯐꯔꯦꯗ ꯍꯥꯏꯗꯅ ꯏꯁꯩ ꯁꯛꯂꯛꯈ꯭ꯔꯦ ꯍꯥꯏꯌꯦ꯫ ꯃꯈꯣꯏꯁꯤꯅ, "ꯀꯅꯣꯡ ꯁꯨꯒꯦ, ꯀꯅꯣꯡ ꯁꯨꯒꯦ, ꯈꯨꯔꯄꯨꯌꯥ ꯀꯅꯣꯡ ꯁꯨꯒꯦ" ꯍꯥꯏꯌꯥ ꯍꯦ꯫ ꯐ꯭ꯔꯤꯗꯝ ꯐꯥꯏꯇꯔ ꯑꯍꯜ ꯏꯕꯨꯡꯉꯣ ꯁꯔꯇꯨ ꯑꯆꯨꯡꯀꯣꯝ ꯍꯧꯖꯤꯛ ꯃꯍꯥꯛꯀꯤ ꯃꯌꯨꯝꯗ ꯃꯁꯨ ꯅꯨꯄꯤꯅ ꯁꯦꯕꯥ ꯇꯧꯗꯨꯅ ꯂꯩꯔꯤ꯫ ꯃꯍꯥꯛ ꯃꯇꯝ ꯑꯃꯗ ꯈꯣꯏꯔꯦꯟꯇꯥꯛ ꯈꯨꯟꯒꯤ ꯈꯨꯂꯥꯛꯄ ꯑꯣꯏꯅ ꯈꯨꯟꯖꯥꯁꯤꯡꯒꯤ ꯁꯦꯕꯥ ꯇꯧꯔꯝꯈꯤ꯫ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯑꯍꯜ ꯑꯁꯤ ꯎꯅꯖꯔꯨꯕꯗ ꯍꯧꯖꯤꯛ ꯐꯥꯎꯕ ꯃꯍꯥꯛꯀꯤ ꯃꯁꯥꯗ ꯊꯧꯅꯥ ꯂꯤꯡꯖꯦꯜ ꯂꯩꯕꯒꯤ ꯁꯛꯐꯝꯁꯤꯡ ꯎꯕ ꯐꯪꯈꯤ꯫ ꯃꯍꯥꯛꯄꯨ ꯑꯍꯤꯡ ꯅꯨꯡꯊꯤꯜ ꯅꯥꯏꯗꯅ ꯁꯦꯕꯥ ꯇꯧꯔꯤꯕꯤ ꯃꯁꯨꯅꯨꯄꯤ ꯀꯤꯠꯅꯨ ꯀꯣꯝꯅ ꯃꯍꯥꯛꯀꯤ ꯃꯄꯨꯅ ꯑꯅꯤꯁꯨꯕ ꯂꯥꯟꯖꯥꯎꯒꯤ ꯋꯥꯔꯤ ꯀꯌꯥ ꯂꯤꯕꯤꯗꯨꯅ ꯃꯇꯝꯗꯨꯗ ꯃꯈꯣꯏꯅ ꯊꯦꯡꯅꯕ ꯑꯋꯥ ꯑꯅꯥ ꯀꯌꯥ ꯑꯗꯨꯒꯤ ꯃꯇꯥꯡꯗ ꯑꯁꯨꯝꯅ ꯍꯥꯏ꯫ ꯑꯗꯣ ꯏꯄꯨꯒꯤ ꯃꯤꯡꯁꯤꯅ ꯁꯥꯏꯜꯍꯟꯆꯨꯡ, ꯑꯆꯨꯡ ꯍꯥꯏꯅ ꯈꯪꯅꯩꯕ꯫ ꯃꯣꯏꯁꯦ 1944ꯗ ꯑꯣꯏꯔꯝꯃꯅꯤ ꯃꯣꯏ ꯂꯥꯟꯒꯤ ꯃꯔꯛꯇ ꯌꯥꯎꯔꯝꯕꯁꯦ꯫ ꯑꯗꯨꯒ ꯏꯕꯣꯛꯇꯨꯒ ꯁꯤꯗ ꯌꯨꯝꯁꯤꯗ ꯂꯩꯔꯝꯕ꯫ ꯑꯗꯨꯗ ꯃꯣꯏ ꯑꯗꯨ ꯃꯇꯝꯗꯨꯗ ꯏꯄꯨꯁꯦ ꯅꯤꯡꯊꯧ ꯑꯣꯏꯔꯝꯃꯦꯕꯀꯣ꯫ ꯑꯗꯨꯒ ꯃꯣꯏ ꯂꯥꯟꯁꯦ ꯊꯦꯡꯅꯕ ꯃꯇꯝꯗ ꯌꯥꯝ ꯋꯥꯔꯝꯕ꯫ ꯈꯣꯏꯔꯦꯟꯇꯥꯛꯀꯤ ꯈꯨꯟꯁꯤꯗ ꯂꯩꯔꯝꯕꯗ ꯁꯤꯒꯤ ꯂꯥꯟꯒꯤ ꯃꯔꯛꯇ ꯊꯦꯡꯅꯗꯅ ꯋꯥꯔꯝꯕꯁꯦ ꯑꯩꯈꯣꯏꯁꯨ ꯌꯥꯝ ꯇꯥꯕꯗ ꯅꯨꯡꯉꯥꯏꯇꯦꯕ꯫ ꯑꯩꯈꯣꯏ ꯏꯃꯤꯠꯃꯛꯅ ꯎꯗ꯭ꯔꯁꯨꯀꯣ, ꯊꯥꯏꯅꯗꯤ ꯃꯤ ꯌꯥꯝꯂꯝꯗꯕꯅꯦ꯫ ꯌꯨꯝꯂꯥꯛ 20ꯒꯨꯝꯕ ꯂꯩꯔꯝꯃꯦꯕ, ꯃꯤ ꯌꯥꯝꯗꯦꯕ꯫ ꯑꯗꯨ ꯃꯔꯛꯇ ꯃꯣꯏꯅ ꯃꯤ ꯃꯉꯥꯅꯦꯕ ꯃꯣꯏ ꯂꯥꯟ ꯃꯔꯛꯇ ꯊꯦꯡꯅꯔꯝꯕꯗꯣ, ꯅꯨꯄꯥ ꯃꯉꯥꯗꯣ꯫ ꯁꯤꯕꯥꯏꯁꯤꯡꯁꯤꯅ ꯋꯥꯍꯜꯂꯦꯕ, ꯀꯣꯏꯆꯠ ꯆꯠꯂꯒ ꯆꯦꯡꯒꯨꯝꯕ ꯄꯨꯍꯟꯕ, ꯑꯗꯨꯒ ꯃꯣꯏꯅ ꯀꯣꯏꯏꯟ ꯏꯟꯅꯔꯒ ꯑꯗꯨꯝ ꯋꯥꯍꯟꯔꯝꯃꯦꯕ꯫ ꯃꯣꯏꯅ ꯋꯥꯡꯊ꯭ꯔꯣꯛꯀꯤ ꯈꯨꯟꯗꯣ, ꯑꯗꯨꯗ ꯃꯣꯏꯒꯤ ꯄꯣꯠꯔꯥ ꯄꯨꯔꯛꯑꯦꯕ꯫ ꯑꯗꯣ ꯃꯣꯏꯅ ꯑꯃꯨꯛ ꯐꯥꯔꯕ꯫ ꯁꯤꯕꯥꯏ ꯈꯣꯏꯒꯤ ꯄꯣꯠ ꯑꯗꯨꯗꯤ ꯈꯪꯗꯔꯦꯕ꯫ ꯑꯗꯣ ꯃꯣꯏꯅ ꯑꯗꯨ ꯄꯨꯕꯒꯤ ꯍꯥꯏꯔꯒ ꯃꯣꯏ ꯄꯨꯔꯒ ꯏꯝꯐꯥꯜ ꯂꯣꯝꯗ ꯖꯦꯜꯗ ꯊꯝꯃꯦꯕ꯫ ꯑꯗꯣ ꯖꯦꯜꯗ ꯂꯩꯕꯗꯨꯗꯤ ꯆꯍꯤ ꯑꯃ ꯐꯥꯗꯕ ꯃꯥꯜꯂꯦ꯫ ꯃꯤꯠꯃꯛꯇ ꯎꯗꯕꯅꯤꯅꯀꯣ, ꯃꯣꯏꯅ ꯍꯥꯏꯕꯁꯤꯗ ꯄꯥꯈꯠꯂꯦꯕ꯫ ꯀꯤꯕꯁꯨ ꯑꯃ ꯌꯥꯎꯋꯦ, ꯑꯗꯨꯒ ꯅꯨꯡꯁꯤꯁꯨ ꯅꯨꯡꯁꯤꯌꯦꯕ꯫ ꯀꯌꯥꯃꯨꯛ ꯋꯥꯔꯝꯒꯗ꯭ꯔꯥ, ꯏꯕꯣꯛꯀ ꯏꯄꯨꯒ ꯅꯠꯇ꯭ꯔꯒ ꯁꯤ ꯈꯨꯟꯒꯤ ꯃꯤꯁꯤꯡꯗꯨꯒ ꯀꯌꯥꯃꯨꯛ ꯊꯤꯅ ꯇꯧꯔꯝꯒꯗ꯭ꯔꯥ, ꯃꯣꯏꯗꯤ ꯂꯥꯏꯔꯤꯛꯁꯨ ꯈꯪꯕ ꯅꯠꯇꯕꯅꯤꯅ꯫ ꯑꯗꯨꯗ ꯃꯣꯏꯒꯤ ꯑꯋꯥꯕꯗꯣ ꯈꯜꯂꯒ ꯍꯦꯟꯅ ꯋꯥꯍꯜꯂꯦꯕ꯫ ꯃꯥꯂꯦꯝꯒꯤ ꯑꯅꯤꯁꯨꯕ ꯂꯥꯟꯖꯥꯎ ꯃꯇꯝꯗ ꯈꯣꯏꯔꯦꯟꯇꯥꯛ ꯈꯨꯜ ꯑꯁꯤ ꯌꯨꯝꯅꯥꯛ 28 ꯈꯛꯇꯃꯛ ꯇꯥꯕ ꯑꯄꯤꯛꯄ ꯈꯨꯜ ꯑꯃꯅꯤ꯫ INAꯅ ꯖꯄꯥꯅꯤꯁ ꯂꯥꯟꯃꯤꯒꯤ ꯃꯇꯦꯡ ꯂꯧꯗꯨꯅ ꯏꯝꯐꯥꯜ ꯀꯦꯝꯄꯦꯟ ꯆꯪꯁꯤꯜꯂꯛꯄ ꯃꯇꯝ ꯑꯗꯨꯗ ꯈꯣꯏꯔꯦꯟꯇꯥꯛꯀꯤ ꯈꯨꯟꯖꯥ ꯃꯉꯥꯅ ꯖꯄꯥꯅꯤꯁ ꯐꯣꯔꯁꯇ ꯌꯥꯎꯈꯤ꯫ ꯃꯈꯣꯏꯅ INA ꯑꯃꯗꯤ ꯖꯄꯥꯅꯤꯁ ꯀꯝꯕꯥꯏꯟ ꯐꯣꯔꯁꯇ ꯌꯥꯎꯗꯨꯅ ꯂꯣꯏꯂꯝ ꯂꯩꯉꯥꯛ ꯕ꯭ꯔꯤꯇꯤꯁꯀꯤ ꯃꯥꯌꯣꯛꯇ ꯂꯥꯟꯊꯦꯡꯅꯈꯤ꯫ ꯖꯄꯥꯅꯤꯁ ꯐꯣꯔꯁꯇ ꯌꯥꯎꯈꯤꯕ ꯈꯣꯏꯔꯦꯟꯇꯥꯛ ꯈꯨꯟꯒꯤ ꯈꯨꯟꯖꯥ ꯃꯉꯥ ꯑꯗꯨꯗꯤ ꯀꯥꯔꯣꯡ ꯑꯝꯄꯨ, ꯃꯥꯡꯇꯦ ꯔꯦꯡꯕ, ꯁꯥꯏꯂꯨꯠꯆꯣꯡ, ꯁꯔꯇꯣ ꯉꯝꯁꯣꯈꯨꯞ ꯑꯃꯗꯤ ꯁꯔꯇꯣ ꯑꯆꯨꯡꯅꯤ꯫ ꯃꯈꯣꯏꯁꯤꯡ ꯑꯁꯤꯒꯤ ꯃꯅꯨꯡꯗ ꯁꯔꯇꯣ ꯑꯆꯨꯡꯀꯣꯝ ꯍꯧꯖꯤꯛ ꯍꯤꯡꯂꯤ꯫ ꯃꯁꯥꯒꯤ ꯆꯍꯤ 106 ꯁꯨꯔꯕ ꯐ꯭ꯔꯤꯗꯝ ꯐꯥꯏꯇꯔ ꯁꯔꯇꯣ ꯑꯆꯨꯡꯒ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯒ ꯋꯥꯔꯤ ꯁꯥꯟꯅꯕꯗ ꯃꯍꯥꯛꯅ ꯑꯁꯨꯝꯅ ꯐꯣꯡꯗꯣꯛꯂꯤ꯫ ꯖꯄꯥꯟ ꯂꯥꯟꯁꯦ ꯁꯆꯤꯐꯨ ꯊꯥꯗ ꯌꯥꯎꯔꯛꯄꯅꯦ ꯖꯄꯥꯟꯁꯤꯡꯁꯦ꯫ ꯑꯗꯨ ꯃꯇꯝꯗꯨꯗ ꯑꯩꯒꯤꯅ ꯁꯟ ꯁꯦꯟꯕ ꯆꯠꯄꯗ ꯋꯥꯡꯊ꯭ꯔꯣꯛ ꯍꯥꯏꯕ ꯈꯨꯜ ꯑꯃ ꯂꯩ꯫ ꯑꯗꯨꯗꯒꯤ ꯁꯟ ꯁꯦꯟꯕꯅ ꯑꯗꯨꯝ ꯐꯕꯅꯦꯕ꯫ ꯑꯗꯨꯝ ꯏꯟꯅꯕ ꯃꯈꯣꯏ ꯄꯣꯠ ꯄꯨꯅꯕ, ꯐꯧ ꯄꯨꯅꯕ, ꯀꯔꯤ ꯀꯔꯤ ꯇꯧꯅꯕ ꯃꯈꯣꯏ ꯄꯨꯕꯅꯦꯕ ꯖꯄꯥꯟꯁꯤꯡꯗꯨꯅ꯫ ꯑꯩꯈꯣꯏꯅ ꯀꯣꯏꯄꯨ ꯄꯨꯔꯒ ꯐꯧ ꯁꯨꯍꯜꯂꯦ꯫ ꯃꯈꯣꯏ ꯇꯨꯄꯤꯗꯣ ꯑꯗꯨꯗ ꯐꯧ ꯁꯨꯍꯜꯂꯦ꯫ ꯀꯔꯤ ꯀꯔꯤ ꯄꯣꯠ ꯑꯗꯨꯝ ꯄꯨꯍꯜꯂꯦ꯫ ꯃꯈꯣꯏꯅ ꯑꯗꯨꯝ ꯄꯨꯔꯦ꯫ ꯑꯗꯨꯒ ꯃꯈꯣꯏꯅ ꯑꯔꯣꯏꯕꯒꯤ ꯂꯥꯏ ꯃꯇꯣꯟꯁꯦ ꯑꯁꯤ ꯐꯥꯎꯕ ꯑꯩꯈꯣꯏ ꯄꯨꯔꯝꯃꯦ꯫ ꯕꯣꯝ ꯇꯥꯍꯟꯕ, ꯑꯗꯨꯒ ꯄ꯭ꯂꯦꯟꯅ ꯑꯗꯨꯝ ꯊꯥꯊꯕ ꯀꯔꯤ ꯀꯔꯤꯗꯣ ꯂꯣꯏꯅ ꯑꯗꯨꯝ ꯎꯑꯦ꯫ ꯃꯈꯣꯏꯅ ꯁꯔꯀꯥꯔꯁꯦ ꯏꯪꯒꯤꯔꯤ ꯏꯪꯒꯤꯔꯤ ꯍꯥꯏꯌꯦ, ꯏꯪꯒꯤꯔꯤ ꯍꯥꯏꯌꯦ ꯖꯄꯥꯟꯁꯤꯡꯅ꯫ ꯃꯈꯣꯏ ꯂꯥꯟ ꯃꯇꯝꯗꯨꯗꯤ ꯑꯩꯈꯣꯏꯅꯀꯣ ꯁꯤꯕ ꯀꯤꯗꯅ ꯀꯣꯏꯆꯦꯟ ꯆꯦꯟꯕꯒꯤ ꯋꯥꯅꯦꯕ꯫ ꯃꯈꯣꯏꯅ ꯀꯔꯤꯁꯨ ꯁꯥꯎꯗꯦ, ꯀꯔꯤꯁꯨ ꯇꯧꯗꯦ꯫ ꯃꯈꯣꯏ ꯄꯣꯠꯇꯣ ꯄꯨꯍꯜꯂꯦ, ꯃꯈꯣꯏ ꯐꯤꯔꯣꯜ ꯄꯨꯍꯜꯂꯦ, ꯆꯦꯡ ꯑꯗꯣ ꯁꯨꯍꯜꯂꯦ, ꯃꯈꯣꯏ ꯄꯣꯠꯇꯣ ꯑꯗꯨꯝ ꯄꯨꯍꯜꯂꯦ꯫ ꯃꯇꯥꯡꯁꯤꯗ ꯃꯣꯏꯔꯥꯡ INAꯁꯦ, ꯑꯁꯤ ꯃꯇꯥꯡꯗꯁꯨ ꯖꯄꯥꯟꯁꯤꯡꯗꯣ ꯂꯥꯛꯑꯝꯃꯦ, ꯃꯤ ꯃꯔꯤ ꯃꯉꯥ꯫ ꯑꯩꯈꯣꯏ ꯃꯤ ꯃꯔꯤ, ꯑꯩꯅꯦ, ꯔꯦꯡꯄ ꯀꯣꯝꯅꯦ, ꯑꯝꯄꯨꯅꯦ, ꯁꯥꯏꯂꯨꯠꯆꯨꯡꯅꯦ, ꯑꯩꯈꯣꯏ ꯃꯤ ꯃꯉꯥ ꯑꯣꯏꯔ ꯃꯥꯜꯂꯦ꯫ ꯅꯣꯡꯃꯩ ꯀꯔꯥ ꯄꯥꯏꯍꯟꯗꯦ꯫ ꯃꯈꯣꯏ ꯄꯣꯠ ꯄꯨꯕꯒꯤ, ꯀꯔꯤ ꯀꯔꯤ ꯇꯧꯕꯒꯤ ꯑꯗꯨꯝ ꯃꯈꯣꯏꯅ ꯄꯨꯕꯅꯦꯕ꯫ ꯃꯇꯝ ꯑꯗꯨꯗ ꯌꯨꯝꯅꯥꯛ 28ꯂ ꯀꯩꯅꯣꯝꯇ ꯑꯣꯏꯔꯝꯒꯅꯤ꯫ ꯃꯤ ꯌꯥꯝꯗꯦ ꯃꯇꯝ ꯑꯗꯨꯗ꯫ ꯈꯣꯏꯔꯦꯟꯇꯥꯛꯀꯤ ꯀꯣꯝ ꯈꯨꯟꯖꯥ ꯃꯉꯥꯅ ꯕ꯭ꯔꯤꯇꯤꯁꯀꯤ ꯃꯥꯌꯣꯛꯇ ꯂꯥꯟꯊꯦꯡꯅꯕ ꯌꯥꯎꯗꯨꯅ ꯅꯤꯡꯇꯝꯕꯒꯤ ꯋꯥꯈꯜ ꯊꯧꯅꯥ ꯑꯗꯨ ꯈꯨꯜꯒꯤ ꯅꯍꯥ ꯑꯣꯏꯔꯤꯕꯁꯤꯡꯗꯁꯨ ꯃꯃꯤ ꯇꯥꯕ ꯏ-ꯄꯥꯎꯒꯤ ꯀꯥꯡꯕꯨꯅ ꯎꯔꯛꯈꯤ꯫ ꯂꯥꯟꯖꯪ ꯑꯗꯨꯗ ꯁꯔꯨꯛ ꯌꯥꯈꯤꯕ ꯀꯥꯔꯣꯡ ꯑꯝꯄꯨꯒꯤ ꯃꯆꯥꯅꯨꯄꯥ ꯂꯥꯔꯤꯅ ꯃꯍꯥꯛꯀꯤ ꯑꯍꯜ ꯂꯃꯟꯁꯤꯡꯅ ꯂꯥꯟ ꯑꯗꯨꯗ ꯂꯧꯈꯤꯕ ꯊꯧꯗꯥꯡꯒꯤ ꯃꯇꯥꯡꯗ ꯑꯁꯨꯝꯅ ꯐꯣꯡꯗꯣꯛꯂꯤ꯫ ꯁꯣꯛ 1944-45ꯗ ꯏꯟꯗꯤꯌꯟ ꯅꯦꯁꯅꯦꯜ ꯑꯥꯔꯃꯤꯁꯤꯡꯅ ꯈꯣꯏꯔꯦꯟꯇꯥꯛ ꯀꯣꯝ ꯈꯨꯟꯗ ꯆꯪꯁꯤꯜꯂꯛꯄꯗ ꯈꯣꯏꯔꯦꯟꯇꯥꯛ ꯀꯣꯝꯒꯤ ꯃꯤꯌꯥꯝꯁꯤꯡꯅ ꯑꯀꯤꯕ ꯇꯨꯌꯨꯡꯕ ꯐꯥꯎꯔꯝꯈꯤ꯫ ꯃꯇꯝ ꯑꯗꯨꯗ ꯈꯣꯏꯔꯦꯟꯇꯥꯛ ꯀꯣꯝ ꯈꯨꯟ ꯑꯁꯤ ꯆꯦꯡ ꯆꯥꯛ ꯋꯥꯠꯇꯕ ꯑꯃꯁꯨꯡ ꯏꯁꯤꯡ ꯅꯨꯡꯁꯤꯠ ꯅꯨꯡꯉꯥꯏꯕ ꯂꯝꯁꯨ ꯑꯣꯏꯔꯝꯃꯤ꯫ ꯏꯟꯗꯤꯌꯟ ꯅꯦꯁꯅꯦꯜ ꯑꯥꯔꯃꯤꯁꯤꯡ ꯍꯥꯏꯕꯗꯤ ꯖꯄꯥꯟꯁꯤꯡꯅ ꯂꯣꯠꯐꯝ ꯅꯨꯡꯉꯥꯏꯕ ꯃꯐꯝꯁꯨ ꯑꯣꯏꯔꯝꯃꯤ꯫ ꯂꯥꯟ ꯀꯟꯁꯤꯜꯂꯛꯄꯗ ꯖꯄꯥꯟꯁꯤꯡꯅ ꯃꯣꯏꯒꯤ ꯄꯣꯠꯆꯩ ꯑꯃꯗꯤ ꯈꯨꯠꯂꯥꯏꯁꯤꯡꯕꯨ ꯊꯤꯟꯗꯣꯛ ꯊꯤꯟꯖꯤꯟ ꯇꯧꯕ ꯌꯥꯝꯅ ꯗꯔꯀꯥꯔ ꯑꯣꯏꯔꯝꯕꯅ ꯃꯔꯝ ꯑꯣꯏꯗꯨꯅ ꯖꯄꯥꯟꯁꯤꯡꯅ ꯈꯣꯏꯔꯦꯟꯇꯥꯛ ꯀꯣꯝ ꯈꯨꯟꯗꯒꯤ ꯃꯤꯁꯦ ꯐꯥꯒꯠꯅꯕ ꯃꯈꯣꯏꯕꯨ ꯃꯇꯦꯡ ꯄꯥꯡꯕꯤꯅꯕ ꯇꯧꯔꯝꯈꯤ꯫ ꯑꯃꯁꯨꯡ INA ꯖꯄꯥꯅꯤꯁꯁꯤꯡꯅ ꯆꯥꯕ ꯊꯛꯄ ꯂꯩꯔꯛꯇ꯭ꯔꯕ ꯃꯇꯝꯗꯒꯤ ꯃꯈꯣꯏꯒꯤ ꯎꯄꯥꯏꯗꯤ ꯅꯝꯐꯨꯗ ꯆꯦꯡ ꯆꯥꯛ ꯍꯤꯡꯅꯕꯒꯤꯗꯃꯛꯇ ꯐꯣꯔꯁꯇ ꯏꯃꯨꯡ ꯏꯃꯨꯡꯗ ꯆꯪꯁꯤꯜꯂꯒ ꯂꯧꯔꯝꯃꯤ꯫ ꯈꯨꯟꯖꯥꯁꯤꯡꯅ ꯀꯤꯔꯛꯄꯗꯒꯤ ꯈꯣꯏꯔꯦꯟꯇꯥꯛ ꯀꯣꯝꯒꯤ ꯃꯤꯌꯥꯝ ꯁꯤꯁꯨꯟ ꯀꯧꯕ, ꯍꯧꯖꯤꯛ ꯍꯧꯖꯤꯛ ꯁꯦꯞꯂꯥ ꯀꯧꯕ ꯏꯆꯤꯜ ꯏꯅꯥꯎ ꯃꯨꯁꯂꯤꯝꯁꯤꯡꯅ ꯂꯩꯔꯤꯕ ꯀ꯭ꯋꯥꯛꯇꯥ ꯃꯅꯨꯡꯗ ꯁꯥꯏꯗꯥꯡꯂꯝꯈꯤ꯫ ꯑꯀꯣꯟꯊꯪꯗ ꯃꯤꯡ ꯄꯟꯖꯔꯕꯗ ꯁꯔꯇꯨ ꯑꯆꯨꯡꯀꯣꯝ ꯑꯃꯁꯨꯡ ꯃꯥꯒꯤ ꯃꯔꯨꯞ ꯃꯥꯡ ꯇꯦꯔꯦꯡꯕꯕꯨ ꯋꯥꯡꯊꯣꯔꯣꯛꯇ ꯐꯥꯔꯒ ꯄꯣꯠꯆꯩ ꯍꯣꯟꯕ ꯇꯧꯍꯜꯂꯝꯈꯤ꯫ ꯃꯤꯡ ꯄꯟꯖꯔꯕꯗ ꯀꯔꯨꯡ ꯑꯥꯝꯄꯨꯕꯨ ꯂꯝꯖꯤꯡꯕ ꯑꯃ ꯑꯣꯏꯅ ꯍꯥꯞꯂꯝꯈꯤ꯫ ꯃꯍꯥꯛꯅ ꯖꯄꯥꯅꯤꯁꯁꯤꯡꯕꯨ ꯃꯌꯨꯝꯗ ꯑꯆꯥ ꯑꯊꯛꯁꯨ ꯇꯧꯍꯜꯂꯝꯈꯤ꯫ ꯂꯣꯏꯅꯅ ꯃꯥꯅ ꯖꯄꯥꯅꯤꯁ ꯑꯥꯔꯃꯤꯁꯤꯡꯕꯨ ꯂꯝꯖꯤꯡꯂꯝꯈꯤ꯫ ꯃꯇꯝ ꯈꯔꯒꯤ ꯃꯇꯨꯡꯗ ꯁꯔꯇꯨ ꯑꯆꯨꯡꯀꯣꯝ ꯑꯃꯁꯨꯡ ꯃꯥꯒꯤ ꯃꯔꯨꯞ ꯃꯥꯡꯇꯦ ꯂꯦꯡꯕꯀꯣꯝꯕꯨ ꯁꯔꯀꯥꯔꯒꯤ ꯂꯥꯟꯃꯤꯁꯤꯡꯅ ꯂꯥꯏꯃꯇꯣꯟ ꯆꯤꯡꯗ ꯐꯥꯔꯒ ꯅꯨꯃꯤꯠ 35ꯅꯤ ꯏꯝꯐꯥꯜꯒꯤ ꯖꯦꯜꯗ ꯊꯝꯂꯝꯈꯤ꯫ ꯀꯔꯨꯡ ꯑꯥꯝꯄꯨ ꯀꯣꯝ ꯖꯄꯥꯅꯤꯁꯁꯤꯡꯒꯤ ꯂꯝꯖꯤꯡꯕ ꯃꯍꯥꯛꯄꯨꯁꯨ ꯕ꯭ꯔꯤꯇꯤꯁ ꯁꯔꯀꯥꯔꯁꯤꯡꯒꯤ ꯁꯤꯐꯥꯏꯁꯤꯡꯅ ꯃꯌꯨꯝꯗꯒꯤ ꯐꯥꯗꯨꯅ ꯕꯤꯁꯦꯟꯄꯨꯔꯗ ꯅꯣꯡꯃ ꯊꯝꯈ꯭ꯔ ꯃꯇꯨꯡꯗ ꯏꯝꯐꯥꯜ ꯖꯦꯜꯗ ꯊꯥ 6 ꯑꯃꯨꯛ ꯊꯝꯂꯝꯈꯤ꯫ ꯁꯨꯝ ꯇꯧꯅ ꯈꯣꯏꯔꯦꯟꯇꯥꯛ ꯀꯣꯝ ꯈꯨꯟꯗꯒꯤ ꯐ꯭ꯔꯤꯗꯝ ꯐꯥꯏꯇꯔ INA member ꯑꯣꯏꯅ ꯂꯩꯔꯤꯕ ꯃꯈꯣꯏꯁꯤꯡꯁꯤꯕꯨ ꯁꯨꯃꯥꯏꯅ ꯑꯋꯥ ꯑꯅꯥ ꯈꯥꯡꯗꯨꯅ ꯂꯩꯔꯝꯈꯤ꯫ ꯑꯔꯣꯏꯕꯗ ꯒꯚꯔꯟꯃꯦꯟꯠ ꯑꯣꯐ ꯏꯟꯗꯤꯌꯥꯅ ꯃꯁꯛ ꯃꯈꯣꯏꯕꯨ ꯈꯪꯕꯤꯕꯒꯤꯗꯃꯛꯇ ꯑꯦꯋꯥꯔꯗ, ꯄꯔꯝ ꯄꯇ꯭ꯔꯥ ꯑꯃꯗꯤ ꯁꯥꯏꯇꯦꯁꯟ ꯑꯃꯃꯝ ꯄꯤꯕꯤꯔꯝꯈꯤ꯫ ꯚꯥꯔꯠꯄꯨ ꯅꯤꯡꯈꯥ ꯇꯝꯅꯕ ꯕ꯭ꯔꯤꯇꯤꯁꯀꯤ ꯃꯥꯌꯣꯛꯇ INAꯅ ꯍꯧꯈꯤꯕ ꯂꯥꯟ ꯑꯗꯨ ꯃꯥꯏ ꯄꯥꯛꯄ ꯉꯝꯈꯤꯗ꯭ꯔꯕꯁꯨ, ꯏꯇꯤꯍꯥꯁꯀꯤ ꯑꯗꯨꯒꯨꯝꯂꯕ ꯄꯟꯗꯨꯞ ꯑꯗꯨꯅ ꯉꯁꯤꯒꯤ ꯃꯤꯔꯣꯜꯗ ꯅꯤꯡꯈꯥ ꯇꯝꯅ ꯂꯩꯅꯕꯒꯤ ꯑꯆꯧꯕ ꯄꯔꯥ ꯑꯃꯗꯤ ꯇꯝꯕꯤꯔꯦ꯫ ꯄꯤꯛꯂꯕ ꯃꯅꯤꯄꯨꯔꯒꯤ ꯇꯣꯉꯥꯟ ꯇꯣꯉꯥꯟꯕ ꯐꯨꯔꯨꯞꯁꯤꯡꯅ ꯂꯥꯟ ꯑꯗꯨꯗ ꯑꯆꯧꯕ ꯊꯧꯗꯥꯡ ꯂꯧꯈꯤꯕ ꯑꯗꯨꯕꯨꯁꯨ ꯑꯩꯈꯣꯏꯅ ꯅꯤꯡꯁꯤꯡꯗꯨꯅ ꯂꯩꯔꯤ꯫ ꯑꯖꯥꯗꯤ ꯀꯥ ꯑꯃ꯭ꯔꯤꯠ ꯃꯍꯣꯠꯁꯕ ꯄꯥꯂꯟꯅ ꯂꯥꯛꯄꯗ ꯑꯩꯈꯣꯏ ꯚꯥꯔꯠꯀꯤ ꯅꯥꯒꯔꯤꯛ ꯄꯨꯝꯅꯃꯛꯅ ꯅꯤꯡꯇꯝꯕ ꯑꯃꯗꯤ ꯏꯔꯣꯝꯗꯣꯝ ꯂꯦꯞꯆꯕ ꯍꯥꯏꯕ ꯄꯥꯟꯗꯝ ꯑꯁꯤꯗ ꯈꯣꯡꯐꯝ ꯆꯦꯠꯅ ꯂꯦꯞꯃꯤꯟꯅꯔꯁꯤ꯫ आजादी का अमृत महोत्सव। ꯃꯇꯥꯡ ꯑꯁꯤꯗ ꯑꯥꯀꯥꯁꯕꯥꯅꯤ ꯏꯝꯐꯥꯜꯒꯤ ꯄꯥꯎ ꯀꯥꯡꯕꯨꯅ ꯄꯨꯊꯣꯛꯄ ꯑꯈꯟꯅꯕ ꯊꯧꯔꯝ, ꯈꯣꯏꯔꯦꯟꯇꯥꯛ ꯀꯣꯝ ꯚꯤꯂꯦꯖꯀꯤ ꯈꯨꯟꯖꯥꯁꯤꯡꯅ ꯑꯅꯤꯁꯨꯕ ꯃꯥꯂꯦꯝꯒꯤ ꯂꯥꯟꯖꯥꯎꯗ ꯂꯧꯈꯤꯕ ꯊꯧꯗꯥꯡ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯅ꯭ꯌꯨꯖ ꯑꯦꯗꯤꯇꯔ, ꯂꯤꯖꯈꯤꯕ ꯉꯥꯉꯣꯝ ꯀꯤꯔꯥꯅꯤ꯫ ꯑꯅꯧꯕ ꯅꯤꯡꯇꯝ ꯂꯥꯟꯒ ꯃꯔꯤ ꯂꯩꯅꯕ ꯋꯥꯔꯤ ꯑꯃꯒ ꯂꯣꯏꯅꯅ ꯃꯊꯪꯒꯤ ꯅꯣꯡꯃꯥꯏꯖꯤꯡ ꯅꯨꯃꯤꯠꯀꯤ ꯄꯨꯡꯐꯝ ꯑꯁꯤꯃꯛꯇꯗ ꯑꯗꯣꯝꯕꯨ ꯉꯥꯏꯖꯔꯝꯒꯦ꯫